ꯃꯌꯥꯝ, ꯑꯁꯤꯅ ꯕꯨꯕꯣꯛꯀꯤꯅꯦꯕꯀꯣ, ꯑꯁꯤꯅ ꯃꯃꯥꯒꯤ, ꯑꯁꯤꯅ ꯏꯅꯝꯃꯒꯤ, ꯑꯁꯤꯅ ꯃꯃꯥꯒꯤ, ꯃꯃꯥꯒꯤ ꯐꯅꯦꯛ꯫ ꯁꯤꯅ ꯆꯤꯆꯦꯒꯤ ꯑꯩꯅ ꯄꯤꯕ꯫ ꯑꯗꯣ ꯌꯦꯡꯉꯨꯔꯁꯦ꯫ ꯀꯅꯥꯝ ꯍꯧꯒꯠꯇ꯭ꯔꯤꯕꯀꯣ꯫ ꯃꯌꯥꯝ, ꯉꯔꯥꯡꯗꯣ ꯑꯩꯈꯣꯏ ꯃꯥꯒ ꯑꯩꯈꯣꯏ ꯕꯥꯗꯣ ꯆꯔꯆꯀꯤ ꯊꯕꯛ ꯁꯨꯕ ꯆꯠꯄꯅꯦꯕꯀꯣ꯫ ꯑꯗꯨꯒ ꯉꯁꯤꯗꯤ ꯌꯥꯍꯧ ꯈꯔ ꯊꯦꯡꯉꯦ, ꯑꯗꯨꯅ ꯁꯔꯄ꯭ꯔꯥꯏꯖ ꯑꯣꯏꯅ ꯄꯤꯔꯨꯔꯁꯤ ꯃꯌꯥꯝ꯫ ꯅꯦꯅꯦ, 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 ꯀꯟꯊꯧ, ꯀꯟꯊꯧ꯫ ꯁꯤꯅ ꯀꯥꯗꯣꯏꯅꯣ? ꯇꯨꯝ ꯍꯧꯒꯠꯂꯛꯄꯒꯤ ꯃꯌꯥꯝ ꯁꯛꯇꯝꯗꯨꯗꯤ ꯐꯖꯔꯝꯃꯅꯤ ꯀꯩꯅꯣ꯫ Happy Mother's Day. Happy Mother's Day. ꯁꯤ ꯃꯃꯥ ꯍꯧꯒꯠꯂꯛꯄꯒꯤ, ꯉꯔꯥꯡ ꯆꯔꯆ ꯊꯕꯛ ꯁꯨꯕꯒꯤ ꯃꯌꯥꯝ ꯀꯣ, ꯉꯁꯤꯗꯤ ꯊꯦꯡꯈ꯭ꯔꯦ ꯃꯃꯥ ꯍꯧꯒꯠꯄ꯫ ꯃꯃꯥꯒꯤꯗꯣ ꯑꯣꯏꯅ ꯄꯤꯔꯣ꯫ ꯑꯗꯨꯅ ꯆꯦ ꯑꯩꯅ ꯄꯤꯕ꯫ ꯃꯤꯠꯇꯣ ꯐꯖꯅ ꯄꯥꯡ ꯉꯝꯗ꯭ꯔꯦꯅꯦ꯫ Happy Mother's Day. ꯑꯇꯣꯝꯕꯤꯅꯤ, Happy Mother's Day. ꯉꯟꯅ ꯍꯧꯒꯠꯂꯒ ꯍꯦꯄꯤ ꯃꯥꯗꯔꯁ ꯗꯦ ꯇꯧꯒꯗꯕ ꯅꯪꯅꯤ, ꯃꯥꯗꯔꯁ ꯗꯦꯁꯨ ꯊꯦꯡꯉꯦ꯫ ꯍꯦꯄꯤ ꯃꯥꯗꯔꯁ ꯗꯦ꯫ ꯑꯅꯥ ꯑꯌꯦꯛ ꯌꯥꯎꯗꯕꯤꯗ ꯄꯨꯟꯁꯤ ꯅꯨꯡꯁꯥꯡꯅ ꯂꯩꯔꯣꯀꯣ꯫ ꯃꯃꯤꯠ ꯄꯥꯡꯕ ꯉꯝꯗꯦ꯫ ꯃꯌꯥꯝ, ꯀꯦꯛꯇꯤ ꯀꯛꯄ ꯉꯝꯗ꯭ꯔꯦ ꯍꯟꯗꯛꯇꯤ꯫ ꯃꯊꯪ ꯕꯕꯥꯒ, ꯕꯕꯥ ꯐꯥꯗꯔꯁ ꯗꯦꯒ ꯄꯨꯟꯅ ꯀꯦꯛꯇꯣ ꯀꯛꯃꯤꯟꯅꯔꯒꯦꯕꯀꯣ꯫ ꯑꯗ ꯕꯕꯥꯁꯨ ꯀꯟꯅ ꯇꯨꯝꯃꯤ꯫ ꯅꯕꯣꯛꯀꯤꯗꯨꯅ ꯑꯩꯅ ꯄꯤꯒꯦ, ꯄꯤꯔꯛꯑꯣ꯫ ꯑꯗꯨ ꯐꯨꯔꯤꯠ ꯂꯤꯠꯁꯜꯂꯣ, ꯑꯗꯨ ꯆꯠꯂꯣ꯫ ꯑꯗꯨ ꯅꯪꯒꯤꯅꯦ꯫ ꯏꯕꯦꯝꯃ꯫ ꯅꯕꯣꯛꯀꯤꯗꯣ ꯑꯩ ꯄꯤꯒꯦ ꯍꯥꯏꯕ꯫ ꯅꯪ ꯊꯦꯡꯉꯤ ꯀꯩꯒꯤꯅꯣꯕ? ꯃꯥꯗꯔꯁ ꯗꯦ ꯅꯪ ꯉꯟꯅ ꯍꯧꯒꯠꯂꯒ ꯃꯃꯥꯗ, "ꯃꯃꯥ ꯍꯧꯒꯠꯂꯣ" ꯍꯥꯏ ꯌꯥꯗ꯭ꯔꯕ ꯉꯟꯅ ꯍꯧꯒꯠꯂꯒ? ꯆꯤꯆꯦꯗꯤ, ꯆꯤꯆꯦꯁꯨ ꯍꯧꯒꯠꯇ꯭ꯔꯤꯕ? ꯀꯥꯏ ꯂꯩꯔꯤꯅꯣ? ꯍꯧꯒꯠꯂꯣ, ꯍꯧꯒꯠꯂꯣ꯫ ꯉꯟꯅ ꯍꯧꯒꯠꯂꯣ, ꯃꯥꯗꯔꯁ ꯗꯦ ꯋꯤꯁ ꯇꯧꯒꯦꯗꯤ꯫ ꯂꯥꯎ, ꯕꯣꯕꯣꯛꯇ꯫ ꯃꯥꯗꯔꯁ ꯗꯦ ꯕꯕꯥ ꯇꯨꯝꯃꯤ, ꯇꯨꯝꯃꯤ꯫ ꯉꯔꯥꯡ ꯆꯔꯆ ꯊꯕꯛ ꯁꯨꯕ ꯆꯠꯂꯨꯕꯒꯤ ꯋꯥꯔ ꯃꯥꯜꯂꯦ꯫ ꯑꯗꯣ ꯌꯦꯡꯉꯁꯦ꯫ ꯋꯥꯔꯦ, ꯋꯥꯔꯦ꯫ ꯕꯣꯕꯣꯛ ꯂꯩꯐꯝꯗ ꯑꯃꯨꯛ ꯆꯪꯁꯦꯕꯀꯣ꯫ ꯏꯅꯝꯃꯒꯤ꯫ ꯏꯅꯝꯃ ꯍꯥꯏꯁꯦ, ꯏꯅꯝꯃ ꯑꯍꯟꯒꯤꯅꯦ ꯍꯥꯏꯅ ꯐꯖꯅ ꯍꯥꯏ ꯌꯥꯗ꯭ꯔꯣ? ꯏꯅꯝꯃ ꯑꯍꯟꯒꯤꯅꯦ꯫ ꯏꯅꯝꯃ ꯌꯥꯏꯃꯗꯤ ꯌꯨꯝ ꯄꯥꯟꯈ꯭ꯔꯦ꯫ ꯑꯗꯣ ꯑꯥꯗ ꯃꯌꯥꯝ, ꯑꯥꯗ ꯑꯩꯁꯨ ꯍꯥꯀꯨꯝ ꯆꯠꯍꯧꯗ꯭ꯔꯦꯕꯀꯣ, ꯏꯅꯦꯝꯕꯣꯛ ꯃꯅꯥꯛꯇ꯫ ꯑꯗꯣ ꯉꯁꯤꯗꯤ ꯆꯤꯆꯦꯒꯤꯁꯦ ꯑꯩ ꯄꯤꯕ ꯅꯪꯒꯗ꯭ꯔꯥ ꯅꯪꯉꯣꯏꯗ꯭ꯔꯥ ꯈꯪꯗ꯭ꯔꯦ꯫ ꯑꯗꯣ ꯆꯤꯆꯦ ꯂꯥꯛꯑꯒ ꯑꯕꯦꯝꯃ ꯈꯣꯏꯅ ꯄꯤꯖꯔꯝꯃꯁꯤꯅꯤ ꯁꯤ ꯑꯩꯈꯣꯏ ꯆꯦ ꯌꯥꯏꯒ꯫ ꯕꯣꯕꯣꯛꯀꯤ ꯄꯤꯔꯨꯔꯁꯤ, ꯌꯦꯡꯉꯁꯤ ꯕꯣꯕꯣꯛꯀꯤ ꯃꯑꯣꯡꯗ꯫ ꯌꯦꯡꯃꯤꯟꯅꯔꯁꯤ꯫ ꯕꯣꯕꯣꯛꯈꯣꯏꯁꯨ ꯀꯩ ꯂꯩꯒꯦ ꯉꯁꯤꯁꯦ? ꯀꯩ ꯂꯩꯒꯦꯕ? ꯏꯃꯥꯒꯤ ꯅꯨꯃꯤꯠꯀꯤ ꯄꯨꯟꯁꯤ ꯅꯨꯡꯁꯥꯡꯅꯕ꯫ ꯀꯅꯥ ꯄꯤꯔꯤꯅꯣ? ꯑꯩ ꯄꯤꯔꯤꯗꯨ ꯀꯅꯥ ꯄꯤꯔꯤꯅꯣ? ꯀꯔꯤ ꯍꯥꯏꯅꯣ? ꯃꯥꯗꯔ ꯗꯦꯒꯤꯗꯃꯛꯇ ꯄꯤꯔꯤꯔꯣ? ꯑꯩꯈꯣꯏ ꯍꯜꯂꯛꯄ ꯀꯥꯟꯗ ꯑꯗꯨ ꯂꯤꯠꯂꯒ ꯂꯩꯔꯝꯃꯣꯀꯣ, ꯂꯨꯖꯔꯒ꯫ ꯏꯔꯨꯖꯗ꯭ꯔꯁꯨ ꯂꯤꯠꯀꯦ ꯑꯩ꯫ ꯌꯥꯔꯦ, ꯅꯥꯟꯅ ꯂꯩꯔꯝꯃꯣ ꯀꯦꯔꯒ꯫ ꯅꯣꯏ ꯂꯩꯕꯤꯔꯛꯏꯔꯣ? ꯉꯔꯥꯡ ꯆꯠꯄꯗ ꯂꯩꯕꯅꯦ, ꯃꯃꯥꯅ ꯄꯤꯕꯅꯦ ꯑꯗꯣ꯫ ꯏꯆꯥ ꯄꯨꯟꯁꯤ ꯅꯨꯡꯁꯥꯡꯉꯨꯀꯣ꯫ ꯅꯥꯗ ꯌꯦꯛꯇꯕ ꯅꯨꯡꯉꯥꯏ ꯌꯥꯏꯐꯕ ꯑꯣꯏꯔꯣ ꯉꯁꯤꯗꯒꯤ꯫ ꯕꯣꯕꯣꯛꯁꯨ ꯅꯥꯗ ꯌꯦꯛꯇꯕꯤꯗ ꯅꯁꯨ ꯅꯆꯥꯒꯤ ꯀꯩꯅꯣ, ꯀꯨꯝꯍꯩ ꯄꯨꯟꯁꯤ ꯅꯨꯡꯁꯥꯡꯅ ꯌꯦꯡꯕ ꯑꯣꯏꯖꯔꯣ꯫ ꯑꯣꯏꯖꯔꯒꯦ꯫ ꯏꯁꯨ ꯃꯈꯩꯁꯨ ꯅꯥꯗ ꯌꯦꯛꯇꯕ ꯑꯣꯏꯔꯣ꯫ ꯑꯣꯏꯖꯔꯒꯦ꯫ ꯌꯥꯏꯐꯔꯁꯦ꯫ ꯋꯥꯈꯜ ꯅꯨꯡꯉꯥꯏꯕ꯭ꯔꯕ? ꯉꯔꯥꯡ ꯑꯩꯈꯣꯏꯅ ꯂꯩꯔꯛꯇꯦꯒ ꯍꯥꯏꯕꯗꯨꯗ ꯁꯥꯎꯅꯤꯡꯕ꯭ꯔꯕ? ꯑꯩꯔꯣ? ꯑꯩꯗꯤ ꯑꯩꯒꯤ ꯋꯥꯈꯜꯁꯦ ꯀꯩ ꯈꯟꯗꯦ꯫ ꯅꯠꯇꯦꯗ, ꯉꯔꯥꯡ ꯃꯃꯥꯒꯤ ꯂꯩꯗꯦ ꯑꯗꯨ ꯇꯧꯗꯦ꯫ ꯁꯥꯎꯅꯤꯡꯉꯤ꯫ ꯂꯩꯕꯅꯦ ꯑꯗꯣ ꯉꯁꯤ ꯁꯔꯄ꯭ꯔꯥꯏꯖ ꯄꯤꯒꯦꯅ ꯂꯩꯕ꯫ ꯑꯩꯈꯣꯏꯗꯤ ꯃꯆꯥ ꯑꯣꯏꯔꯁꯨ ꯂꯩꯅꯉꯥꯏ ꯑꯗꯨꯝ ꯍꯣꯠꯅꯔꯛꯀꯅꯤ꯫ ꯍꯣꯏ, ꯅꯃꯥꯒꯤ, ꯏꯃꯥꯒꯤ ꯅꯨꯃꯤꯠꯇ ꯏꯃꯥꯒꯤ ꯇꯝꯗ꯭ꯔꯗꯤ ꯀꯅꯥ ꯅꯨꯡꯉꯥꯏꯗꯧꯕ? ꯑꯗꯣ ꯀꯦꯛꯇꯤ ꯃꯊꯪ ꯐꯥꯗꯔꯁ ꯗꯦꯗ ꯄꯨꯄꯨꯒ ꯕꯣꯕꯣꯛꯀ ꯄꯨꯟꯅ ꯇꯧꯃꯤꯟꯅꯗꯣꯏꯅꯤ꯫ ꯄꯨꯟꯅ ꯀꯛꯑꯗꯣꯏꯅꯤ ꯕꯕꯥꯒ ꯃꯃꯥ꯫ ꯄꯨꯄꯨꯁꯦ ꯍꯧꯒꯠꯇ꯭ꯔꯤ ꯃꯌꯥꯝ꯫ ꯄꯨꯄꯨ ꯍꯧꯒꯠꯇ꯭ꯔꯤ꯫ ꯄꯨ! ꯑꯁ, ꯍꯧꯒꯠꯇ꯭ꯔꯤꯕꯣ? ꯄꯨꯄꯨ ꯍꯧꯒꯠꯇ꯭ꯔꯤ꯫ ꯑꯁ, ꯃꯌꯥꯝ ꯄꯨꯄꯨꯁꯤ ꯂꯩꯔꯦ ꯇꯨ꯫ ꯍꯧꯒꯠꯇ꯭ꯔꯤꯅꯦ꯫ ꯃꯤꯀꯞ ꯑꯩ ꯉꯥꯏꯍꯥꯛ ꯋꯥꯠꯂꯤ ꯍꯧꯒꯠꯀꯗꯕꯀꯣ꯫ ꯃꯤꯀꯞꯇꯤ ꯊꯣꯛꯑꯝꯃꯅꯤ꯫ ꯃꯤꯀꯞ ꯊꯣꯛꯑꯦ꯫ ꯍꯛꯆꯥꯡ ꯅꯨꯡꯉꯥꯏꯇꯕꯒꯤ ꯇꯨꯝꯕꯅꯤꯗ꯫ ꯅꯣꯏꯁꯨ ꯍꯧꯒꯠꯄ ꯃꯈꯣꯟꯁꯨ ꯇꯥꯗꯦꯗ꯫ ꯅꯣꯏ ꯉꯟꯅ ꯆꯠꯀꯅꯤ ꯑꯗꯨ ꯆꯠꯈ꯭ꯔꯣ꯫ ꯉꯟꯅ ꯆꯠꯄꯗꯣ ꯑꯥꯗꯁꯨ ꯄꯨꯡ 6ꯇꯩ ꯊꯥꯕꯅꯦꯕ ꯒꯥꯔꯤꯗꯣ꯫ ꯉꯟꯅ ꯆꯠꯂꯒ ꯄꯨꯡ 6 ꯉꯥꯏꯗꯣꯏ ꯁꯔꯨꯛ ꯈꯤꯇꯪ ꯊꯦꯡꯂꯞ ꯆꯠꯂꯒꯦꯅ꯫ ꯊꯦꯡꯉꯝꯃꯅꯤ ꯀꯩꯗꯧ꯫ ꯆꯠꯂꯣ, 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 ꯅꯣꯏꯁꯨ ꯆꯠꯂꯣ, ꯆꯠꯂꯣ꯫ ꯃꯌꯥꯝ, ꯃꯥꯗꯔꯁ ꯗꯦꯒꯤ ꯅꯨꯡꯁꯥꯁꯦ ꯐꯖꯅ ꯊꯣꯛꯂꯛꯑꯦ꯫ ꯅꯨꯡꯁꯤꯗ꯭ꯔꯥ? ꯃꯌꯥꯝ, ꯑꯗꯣ ꯏꯅꯦꯝꯕꯣꯛꯇꯗꯤꯀꯣ, ꯃꯆꯥꯅꯨꯄꯤꯗ, ꯑꯩ ꯅꯨꯄꯤꯗꯀꯣ, ꯀꯩꯅꯣ, ꯉꯁꯤꯗꯤ ꯂꯥꯛꯑꯔꯣꯏ, ꯅꯃꯥꯛ ꯅꯨꯄꯥꯅ ꯁꯥꯎꯔꯦ, ꯐꯔꯛ ꯇꯥꯗꯧ ꯃꯥꯜꯂꯦꯅ ꯍꯥꯏꯈ꯭ꯔꯕꯅꯦꯕꯀꯣ꯫ ꯑꯗꯣ ꯑꯩꯈꯣꯏ ꯆꯠꯇꯕꯗꯤ ꯁꯥꯗꯣꯏꯅꯦꯕ꯫ ꯍꯣꯔꯦꯟ ꯑꯥꯗ ꯈꯨꯟꯗꯣ ꯌꯧꯁꯜꯂꯛꯑꯀꯥꯟꯗ ꯅꯝꯃꯁꯤ, ꯌꯦꯡꯉꯛꯁꯤ ꯏꯅꯦꯝꯕꯣꯛꯀꯤ ꯀꯩꯅꯣꯗꯣ, ꯔꯤꯌꯦꯛꯁꯟꯗꯣ꯫ ꯁꯥꯎꯕ꯭ꯔꯥ, ꯍꯥꯏꯗꯤ ꯋꯥꯈꯜ ꯅꯨꯡꯉꯥꯏꯇꯅ ꯂꯩꯔꯝꯕ꯭ꯔꯥ ꯍꯥꯏꯗꯣ ꯌꯦꯡꯉꯁꯤ ꯃꯌꯥꯝꯀꯣ꯫ ꯀꯩ ꯍꯥꯏꯅꯤꯡꯉꯤ ꯍꯥꯏꯌꯨ ꯅꯪ꯫ ꯁꯔꯄ꯭ꯔꯥꯏꯖ ꯎꯠꯂꯨꯒꯗꯧꯕꯅꯦꯕ ꯑꯩꯈꯣꯏꯅ꯫ ꯃꯥ ꯋꯥꯈꯜꯗ ꯀꯔꯤ ꯐꯥꯎꯕ꯭ꯔꯥ ꯍꯥꯏꯕꯗꯨ ꯌꯦꯡꯉꯁꯤ꯫ ꯃꯥ ꯉꯁꯥꯏ ꯑꯩꯅ ꯂꯥꯛꯑꯔꯣꯏ ꯍꯥꯏꯕꯗꯨꯗ ꯃꯥ ꯋꯥꯈꯜꯗ ꯈꯔ ꯅꯨꯡꯉꯥꯏꯇꯕ, ꯅꯍꯥꯟꯗꯤ ꯂꯥꯛꯀꯅꯤ, ꯂꯥꯛꯀꯅꯤ ꯍꯥꯏꯔꯝꯕꯗꯨ꯫ ꯀꯩꯅꯣ ꯇꯧꯔꯦ, ꯋꯥꯒ ꯉꯥꯡꯅꯤꯡꯗꯅ ꯊꯝꯈꯤꯕꯅꯦꯕ ꯐꯣꯟꯗꯣ꯫ ꯍꯦꯛ ꯂꯥꯛꯑꯔꯣꯏ ꯍꯥꯏꯈꯤꯕꯗꯩ ꯐꯣꯟ ꯊꯝꯃꯒꯦꯒ ꯍꯥꯏꯈ꯭ꯔꯕꯅꯦ꯫ ꯑꯗꯣ ꯌꯦꯡꯉꯁꯤ ꯃꯌꯥꯝꯀꯣ꯫ ꯃꯌꯥꯝ, ꯍꯧꯖꯤꯛ ꯌꯧꯔꯦꯕꯀꯣ꯫ ꯑꯗꯣ ꯆꯔꯆ ꯇꯥꯏꯃꯤꯡ ꯑꯣꯏꯔꯤ꯫ ꯑꯗꯨꯅ ꯍꯧꯖꯤꯛ ꯑꯩꯈꯣꯏ ꯏꯆꯦ, ꯀꯩ ꯍꯥꯏꯗꯣꯏꯅꯣ, ꯑꯩ ꯅꯨꯄꯤꯒꯤ ꯃꯆꯦꯒꯤ ꯌꯨꯝꯗꯀꯣ ꯂꯩꯈꯤꯒꯦ, ꯉꯥꯏꯍꯥꯛ ꯉꯥꯏꯊꯣꯛ ꯉꯥꯏꯁꯤꯟ, ꯑꯗꯨꯒ ꯍꯣꯔꯦꯟ ꯏꯅꯦꯝꯕꯣꯛꯀ ꯊꯦꯡꯅꯕ꯭ꯔꯥ ꯌꯦꯡꯉꯁꯤ꯫ ꯉꯁꯥꯏꯗꯤ ꯂꯥꯛꯑꯔꯣꯏ ꯍꯥꯏꯈ꯭ꯔꯕꯅꯦꯕꯀꯣ, ꯌꯥꯗꯦꯅ꯫ ꯆꯔꯆ ꯂꯣꯏꯗ꯭ꯔꯤ ꯃꯣꯏ꯫ ꯑꯗꯣ ꯌꯦꯡꯉꯁꯦ, ꯉꯥꯏꯍꯥꯛ ꯉꯥꯏꯃꯤꯟꯅꯔꯁꯤꯀꯣ꯫ ꯉꯁꯤꯗꯤ ꯆꯔꯆꯀ ꯌꯥꯎꯗ꯭ꯔꯦ ꯏꯕꯥꯅꯤꯗꯤ꯫ ꯑꯥꯗꯩ ꯂꯥꯛꯄꯅꯤꯅ ꯆꯔꯆ ꯑꯋꯥꯔꯗꯣ ꯆꯥꯟꯅꯗ꯭ꯔꯦ꯫ ꯐꯪꯗ꯭ꯔꯦ꯫ ꯂꯣꯏꯒꯗꯧꯔꯦ꯫ ꯂꯣꯏꯔꯝꯗꯥꯏ ꯇꯥꯔꯦꯕꯀꯣ꯫ ꯍꯧꯖꯤꯛ ꯆꯪꯉꯁꯨ ꯀꯩ ꯀꯥꯟꯅꯔꯅꯤ? ꯑꯗꯣ ꯌꯦꯡꯉꯁꯤ ꯍꯣꯔꯦꯟ ꯊꯣꯛꯂꯛꯑꯒ ꯑꯃꯨꯛꯀꯣ꯫ ꯕꯥꯏ ꯕꯥꯏ꯫ ꯃꯥꯗꯔꯁ ꯗꯦꯒꯤ ꯒꯤꯐꯇ ꯑꯩ ꯑꯗꯨꯝ ꯃꯆꯥ ꯑꯣꯏꯔꯁꯨ ꯑꯗꯨꯝ ꯌꯦꯟꯕꯤꯔꯒꯦ꯫ ꯍꯦꯟꯁꯦꯛ ꯂꯧꯊꯣꯛ꯫ Thank you, thank you. Thank you, thank you. ꯅꯨꯡꯁꯤꯠꯁꯨ ꯌꯥꯝ ꯂꯥꯛꯑꯦ꯫ ꯅꯣꯡꯂꯩ ꯅꯨꯡꯁꯤꯠꯁꯨ ꯂꯥꯛꯑꯦ ꯃꯌꯥꯝ꯫ ꯁꯤꯅ ꯌꯨꯝ ꯌꯧꯔꯦ꯫ ꯉꯁꯥꯏ ꯆꯠꯂꯨꯔꯒ ꯏꯕꯥꯏ ꯁꯤ ꯂꯩꯔꯦ꯫ ꯁꯤ ꯂꯩꯔꯦ꯫ ꯏꯃꯥꯕꯣꯛꯀ ꯏꯗꯣꯝꯆꯥ꯫ Happy Mother's Day. ꯑꯩꯈꯣꯏ ꯏꯕꯥꯏꯁꯦ ꯐꯖꯅ ꯎꯠꯄꯤꯔꯛꯈꯤꯁꯦ ꯍꯟꯗꯛꯇꯤ꯫ ꯃꯁꯛ ꯈꯪꯉꯝꯗꯕ ꯌꯥꯎꯔꯝꯒꯅꯤ꯫ ꯈꯪꯕꯁꯨ ꯌꯥꯎꯔꯝꯒꯅꯤ꯫ ꯈꯪꯕꯁꯨ ꯌꯥꯎꯔꯝꯒꯅꯤ꯫ ꯑꯩꯈꯣꯏ ꯕꯥ꯫ ꯑꯩꯈꯣꯏ ꯆꯦ ꯉꯁꯤ ꯉꯔꯥꯡ ꯂꯩꯕ ꯐꯨꯔꯤꯠꯇ ꯂꯤꯠꯂ ꯂꯩꯔꯝꯃꯦꯕꯀꯣ꯫ ꯇꯦ, ꯁꯤꯅꯦ, ꯇꯦ꯫ ꯐꯖꯩ꯫ ꯐꯨꯔꯤꯠ ꯃꯆꯨꯒ ꯄꯛꯆꯔꯦ꯫ ꯐꯖꯕ꯭ꯔꯥ, ꯄꯥꯝꯃꯕ? ꯀꯣ ꯐꯠꯇꯦꯜꯂꯦꯅꯦ ꯍꯦꯕ꯫ ꯀꯣ ꯐꯠꯇꯦꯜꯂꯦ꯫ ꯇꯦꯟꯃꯟ ꯌꯥꯅꯤ꯫ ꯍꯣꯔꯦꯟ ꯃꯊꯪ ꯃꯊꯪ ꯌꯦꯡꯃꯤꯟꯅꯔꯁꯤ ꯃꯌꯥꯝ ꯀꯣ꯫ ꯁꯤꯅ ꯌꯨꯝ ꯌꯧꯔꯦ꯫ ꯉꯁꯥꯏ ꯆꯠꯂꯨꯔꯒ ꯏꯕꯥꯏ ꯁꯤ ꯂꯩꯔꯦ꯫ ꯁꯤ ꯂꯩꯔꯦ꯫ ꯏꯃꯥꯕꯣꯛꯀ ꯏꯗꯣꯝꯆꯥ꯫ Happy Mother's Day. ꯑꯩꯈꯣꯏ ꯚꯥꯏꯁꯦ ꯐꯖꯅ ꯎꯠꯄꯤꯔꯛꯈꯤꯁꯦ ꯍꯟꯗꯛꯇꯤ꯫ ꯃꯁꯛ ꯈꯪꯉꯝꯗꯕ ꯌꯥꯎꯔꯝꯒꯅꯤ꯫ ꯈꯪꯕꯁꯨ ꯌꯥꯎꯔꯝꯒꯅꯤ꯫ ꯈꯪꯕꯁꯨ ꯌꯥꯎꯔꯝꯒꯅꯤ꯫ ꯑꯩꯈꯣꯏ ꯕꯥ꯫ ꯑꯩꯈꯣꯏ ꯆꯦ ꯉꯁꯤ ꯉꯔꯥꯡ ꯂꯩꯕ ꯐꯨꯔꯤꯠꯇꯣ ꯂꯤꯠꯂ ꯂꯩꯔꯝꯃꯦꯕꯀꯣ꯫ ꯁꯤꯅꯦ꯫ ꯐꯖꯩ꯫ ꯐꯨꯔꯤꯠ ꯃꯆꯨꯒ ꯄꯛꯆꯔꯦ꯫ ꯐꯖꯕ꯭ꯔꯥ ꯄꯥꯝꯃꯕ? ꯇꯦꯟꯃꯟ ꯌꯥꯅꯤ꯫ ꯍꯣꯔꯦꯟ ꯃꯊꯪ ꯃꯊꯪ ꯌꯦꯡꯃꯤꯟꯅꯔꯁꯤ ꯃꯌꯥꯝ ꯀꯣ꯫ ꯑꯩꯒꯤ ꯁꯛꯁꯦ ꯐꯖꯔꯝꯃꯦ, ꯁꯝꯒꯁꯦ ꯃꯥꯗꯔꯁ ꯗꯦ꯫ ꯆꯠꯂꯨꯔꯦ ꯃꯌꯥꯝ, ꯋꯥꯁꯨ ꯋꯥꯔꯦꯕꯀꯣ꯫ ꯍꯧꯖꯤꯛꯇ ꯌꯧꯔꯛꯇ ꯉꯥꯏꯔꯤ꯫ ꯄꯨꯡ, ꯃꯥꯅꯦ, ꯍꯧꯖꯤꯛ ꯄꯨꯡ ꯀꯌꯥ ꯇꯥꯔꯦ? ꯄꯨꯡ 5 ꯇꯥꯔꯦ꯫ ꯑꯁ, ꯑꯥꯗꯗꯤ ꯑꯁ ꯋꯥꯔꯦ꯫ ꯏꯁ, ꯃꯃꯥ ꯂꯤꯠꯂ ꯂꯩꯔꯝꯃꯤ꯫ ꯕꯣꯕꯣꯛꯁꯨ, ꯑꯩꯁ꯫ ꯑꯝꯇ ꯄꯨꯟꯅ ꯑꯝꯇ ꯂꯩꯌꯨꯗꯅ ꯌꯦꯡꯒꯦ꯫ ꯀꯅꯥꯅ? ꯅꯠꯇꯦꯗ, ꯐꯨꯔꯤꯠꯇꯣ ꯌꯦꯡꯒꯦ꯫ ꯐꯨꯔꯤꯠꯇꯣ ꯌꯦꯡꯒꯦ ꯍꯥꯏꯕ ꯄꯨꯟꯅ꯫ ꯐꯨꯔꯤꯠꯇꯣ ꯌꯦꯡꯒꯦ ꯍꯥꯏꯌꯦ, ꯁꯤ꯫ ꯑꯩꯈꯣꯏ ꯆꯦꯒꯤꯗꯤ ꯑꯩꯈꯣꯏ ꯅꯍꯥ ꯑꯣꯏꯕꯒꯤ ꯆꯞ ꯆꯥꯔꯦꯕ꯫ ꯃꯌꯥꯝ꯫ ꯏꯁ, ꯈꯜꯂꯒ ꯂꯩꯔꯤꯅꯤ ꯀꯩꯅꯣ꯫ ꯐꯨꯔꯤꯠꯇꯣ ꯃꯌꯥꯝ ꯀꯅꯥꯅ ꯁꯦꯠ ꯀꯥꯒꯦ ꯑꯗꯨ ꯌꯦꯡꯉꯨꯀꯣ꯫ ꯑꯩꯗꯤ ꯂꯣꯏ ꯐꯖꯔꯦ, ꯃꯥꯗꯔꯁ ꯗꯦ ꯑꯣꯏꯕꯅꯤꯅꯀꯣ꯫ ꯃꯆꯨꯗꯤ ꯑꯩꯅ ꯈꯟꯕ ꯉꯥꯛꯇꯅꯦ꯫ ꯃꯥꯗꯔ ꯗꯦꯒꯤ ꯉꯁꯤ ꯅꯨꯃꯤꯠꯁꯤꯗ ꯃꯥꯗꯔ ꯗꯦꯒꯤ ꯏꯁꯨ ꯏꯆꯥꯅ ꯇꯧꯕ ꯈꯨꯗꯤꯡꯃꯛꯇ ꯑꯅꯥ ꯑꯌꯦꯛ ꯑꯝꯇ ꯌꯥꯎꯗꯕ, ꯄꯨꯟꯁꯤ ꯅꯨꯡꯁꯥꯡꯕ, ꯅꯨꯡꯉꯥꯏ ꯌꯥꯏꯐꯕ, ꯏꯆꯥ ꯏꯁꯨꯒꯤ ꯁꯦꯕꯥ ꯃꯇꯣꯟ ꯂꯣꯝꯅ ꯇꯧꯕ ꯄꯨꯟꯁꯤ ꯅꯨꯡꯁꯥꯡꯕ ꯂꯩꯈꯤꯁꯤꯀꯣ ꯑꯩꯈꯣꯏ ꯃꯌꯥꯝ꯫ ꯅꯨꯄꯥ ꯄꯣꯛꯀꯗꯕ꯫ ꯅꯨꯄꯥ ꯄꯣꯛꯀꯗꯕꯁꯨ ꯄꯣꯛꯑꯣ, ꯅꯨꯄꯤ ꯄꯣꯛꯇꯕ ꯅꯨꯄꯤ ꯐꯪꯗꯕꯁꯨ ꯐꯪꯉꯣ꯫ ꯂꯣꯏ ꯐꯪꯉꯣ꯫ ꯂꯣꯏ ꯐꯪꯉꯣ꯫ ꯃꯍꯩ ꯃꯁꯤꯡ ꯍꯩꯇꯕꯁꯨ ꯂꯣꯏꯅ ꯍꯩꯔꯣ꯫ ꯐꯪꯉꯣ꯫ ꯕꯣꯔ ꯄꯤꯔꯤ꯫ ꯕꯥꯏ ꯕꯥꯏ꯫ ꯕꯥꯏ ꯕꯥꯏ꯫ ꯇꯧꯕ ꯆꯠꯈ꯭ꯔꯦ꯫ ꯅꯨꯡꯁꯤꯠ ꯍꯤꯗꯥꯛꯇ꯫ ꯅꯨꯡꯁꯤꯠ ꯍꯤꯗꯥꯛꯇ꯫ ꯁꯤ ꯍꯥꯞꯄꯅꯤ, ꯁꯤꯗꯤ꯫ ꯑꯗꯨ ꯍꯥꯞꯄꯕꯣ? ꯂꯥꯛꯆꯕ꯫ ꯑꯗꯩ ꯂꯥꯛꯆꯕ꯫ ꯉꯥ ꯍꯤꯟꯖꯥꯡ ꯍꯥꯞꯄ ꯈꯤꯇꯪ ꯊꯦꯡꯉꯤꯗꯅ ꯈꯤꯇꯪ ꯀꯥꯁꯤꯟꯖꯕ꯫ ꯍꯥꯞꯄꯣ꯫ ꯍꯥꯞꯄꯤꯕ꯫ ꯉꯥꯅꯨꯒ ꯌꯦꯟ ꯃꯤꯛꯁꯅꯤꯅꯦ ꯑꯗꯨꯒꯤ꯫ ꯀꯩꯅꯣꯝ ꯇꯧꯔꯦ꯫ ꯃꯌꯥꯝꯁꯤꯅ ꯄꯨꯄꯨꯒ ꯏꯕꯥꯏꯒꯤꯀꯣ꯫ ꯁꯥ ꯄꯥꯏꯗꯕꯗꯤ ꯃꯧ ꯄꯥꯏꯔꯝꯃꯣꯏꯌꯦ꯫ ꯃꯌꯥꯝ ꯂꯣꯏꯔꯛꯀꯗꯧꯔꯦ ꯃꯌꯥꯝ꯫ ꯍꯣꯔꯦꯟ ꯆꯥꯕꯗ ꯑꯃꯨꯛ ꯎꯠꯆꯔꯛꯀꯦꯀꯣ꯫ ꯁꯤꯒꯤ ꯃꯊꯦꯜ꯫ ꯃꯍꯤꯗꯤ ꯈꯔ ꯌꯥꯝꯈ꯭ꯔꯦ꯫ ꯈꯔ ꯅꯪꯁꯤꯜꯂꯛꯄ ꯉꯥꯏꯁꯤ꯫ ꯃꯍꯤ ꯌꯥꯝ ꯌꯥꯝꯕ ꯅꯠꯇꯦꯗ꯫ ꯌꯥꯗꯤ ꯌꯥꯕꯖꯥꯠꯅꯤꯍꯦ ꯃꯍꯤꯁꯤꯗꯤ꯫ ꯌꯥꯅꯤ, ꯌꯥꯅꯤ꯫ ꯑꯩꯈꯣꯏ ꯆꯥꯛ ꯆꯥꯕ ꯌꯥꯅꯕ ꯇꯧꯁꯤ꯫ ꯂꯩꯐꯝ ꯊꯝꯐꯝ ꯈꯪꯗꯕ ꯁꯦꯝꯕꯤ ꯁꯥꯕꯤ ꯊꯝꯐꯝ ꯃꯇꯝ ꯁꯦꯠꯈꯤꯅꯤ ꯁꯦꯠꯂꯣ ꯂꯥꯏꯅꯤ ꯁꯦꯠꯂꯣ꯫ ꯄꯨꯏ ꯇꯧ ꯂꯥꯏꯅꯤ ꯅꯨꯃꯤꯠ ꯅꯥꯔꯛꯄ ꯆꯥꯛ ꯆꯔꯥ ꯈꯠꯆ ꯆꯥꯃꯅꯥ ꯅꯪ ꯊꯣꯔꯛꯄꯤꯅꯤ ꯇꯧꯔꯥꯡ ꯁꯨꯕꯤꯅꯤ ꯂꯩꯖꯩ꯫ ꯄꯥꯅꯦꯅꯦ ꯀꯥꯏ ꯄꯥꯄꯩ ꯃꯤꯠ ꯅꯤ ꯀꯣꯛ ꯈꯣꯡ ꯐꯝ ꯈꯨꯠ ꯅꯪ ꯁꯥꯗꯧꯅ ꯆꯤꯡ ꯊꯨꯠꯄꯤꯔ ꯇꯧꯔꯛꯄꯤ꯫ ꯅꯦꯅꯦ ꯀꯥꯏ ꯂꯧꯕꯥꯡꯗ ꯆꯤꯜꯆꯥꯛ ꯃꯆꯤ ꯑꯣꯏ ꯆꯤꯜꯆꯥꯛ ꯈꯣꯏꯔꯦ ꯄꯦꯔ ꯂꯧꯁꯤꯡ ꯀꯌꯥ ꯂꯩ ꯍꯩ ꯂꯩ ꯆꯤꯜꯆꯥꯛ ꯑꯣꯏꯔꯦ ꯄꯦꯇꯔ ꯄꯥꯅꯤ ꯅꯦꯅꯦ ꯄꯨ ꯆꯥꯂꯩꯃꯤ ꯄꯥ ꯃꯇꯝ ꯁꯦꯠꯈꯤꯅꯤ ꯁꯦꯠꯂꯣ꯫ ꯅꯦꯃꯦꯀꯥꯏ ꯊꯩꯅꯥꯎꯔꯗ꯭ꯔꯤ ꯄꯨꯏꯄꯥ ꯔꯞꯇꯨꯜ ꯅꯨꯡꯉꯥꯏ ꯀꯨꯏꯅꯤ ꯈꯜꯂꯦ ꯅꯨꯡꯁꯤ ꯆꯥꯟꯅꯅꯤ꯫ ꯍꯧꯔꯣ, ꯍꯧꯔꯣ, ꯍꯧꯔꯣ꯫ ꯆꯥꯔꯦ꯫ ꯑꯩ ꯂꯧꯗ꯭ꯔꯒ ꯅꯪ ꯍꯥꯟꯅ ꯂꯧꯔꯣ ꯍꯥꯏꯕꯅꯦ꯫ ꯌꯣꯠꯄꯗꯤ ꯑꯩ ꯍꯥꯟꯅ ꯃꯥꯒ ꯃꯥꯆꯧꯕꯤꯁꯨ ꯂꯩꯔꯦ꯫ ꯑꯩꯗꯩꯗꯤ ꯌꯥꯗꯦ ꯂꯩꯍꯦ꯫ ꯊꯨꯝꯖꯥꯔꯤꯁꯦ ꯃꯇꯣꯡ ꯑꯃ ꯍꯥꯞꯄꯔꯣꯏꯕ꯫ ꯏꯟꯗꯣꯝꯆꯥꯒ ꯀꯀꯥ꯫ ꯀꯥꯇꯣꯟ꯫ ꯃꯣꯏ ꯇꯣꯡ ꯀꯀꯥꯗꯤ ꯁꯉꯥꯏꯗꯤ ꯀꯇꯥꯅꯤ꯫ ꯃꯦꯝ, ꯏꯟꯖꯥꯡꯁꯤ ꯍꯥꯎꯕ꯭ꯔꯣ? ꯍꯥꯎꯔꯗꯤ ꯀꯃꯦꯟꯗ ꯍꯥꯏꯕꯤꯔꯛꯑꯣ꯫ ꯆꯥꯗꯕꯅꯤꯅ꯫ ꯆꯥꯕ ꯑꯩꯈꯣꯏꯗꯤ ꯇꯨꯃꯤꯟ ꯂꯩꯖꯔꯒꯦ꯫ ꯆꯨꯝꯃꯤ, ꯆꯨꯝꯃꯤ꯫ ꯀꯃꯦꯟ ꯍꯥꯏꯒꯗꯕꯅꯤ꯫ ꯍꯥꯎꯕ꯭ꯔꯣ ꯀꯥ? ꯍꯥꯎꯋꯦ, ꯍꯥꯎꯋꯦ꯫ ꯏꯟꯗꯣꯝꯆꯥ ꯍꯥꯎꯇ꯭ꯔꯣ? ꯍꯥꯎꯋꯦ, ꯍꯥꯎꯋꯦ꯫ ꯃꯥꯆꯧꯕꯤ ꯍꯥꯎꯇ꯭ꯔꯣ? ꯍꯥꯎꯋꯦ꯫ ꯃꯥ ꯍꯥꯎꯇ꯭ꯔꯣ? ꯑꯩꯗꯤ ꯆꯥꯛꯈꯨꯝ ꯆꯥꯎꯕꯅꯤ, ꯃꯣꯏꯗꯤ ꯄꯤꯛꯄꯅꯤꯅ ꯑꯗꯨꯝ ꯈꯨꯝꯕ ꯉꯝꯃꯦ꯫ ꯍꯥꯎꯋꯦ꯫ ꯁꯤ ꯍꯥꯎꯕ꯭ꯔꯥ? ꯁꯤ ꯃꯥꯗꯔꯁ ꯗꯦꯅꯤꯅ ꯃꯥꯗꯔꯁꯇ ꯂꯣꯏ ꯍꯪꯅꯔꯒꯦ꯫ ꯁꯤꯗ ꯃꯥꯗꯔꯁꯤꯁꯨ ꯂꯩꯔꯦ꯫ ꯏꯔꯣꯟꯕꯔꯣ? ꯍꯥꯎꯕ꯭ꯔꯣ? ꯍꯥꯎꯋꯦ꯫ ꯃꯥꯗꯔ ꯑꯣꯏꯔꯛꯀꯗꯕꯤꯗ꯫ ꯑꯩꯈꯣꯏꯗꯤ ꯑꯣꯏꯔꯛꯇꯧꯔꯤꯕꯅꯤ, ꯐꯪꯕꯨ ꯐꯪꯗ꯭ꯔꯤꯗ꯫ ꯎꯄꯥꯏ ꯂꯩꯇꯦ꯫ ꯑꯗꯨꯅꯦ꯫ ꯑꯩꯈꯣꯏꯗꯤ ꯃꯥꯗꯔꯁ ꯅꯠꯇꯦꯍꯦ꯫ ꯍꯥꯎꯕ꯭ꯔꯣ? ꯑꯁ, ꯍꯥꯎꯕ ꯍꯥꯏꯕꯨ ꯃꯣꯔꯣꯛꯇꯤ ꯁꯥꯔꯦ꯫ ꯀꯩꯅꯣꯗꯣ? ꯃꯈꯣꯟ ꯇꯥꯍꯧꯗꯕꯗꯣ꯫ ꯏꯁꯨ ꯃꯈꯩ ꯉꯁꯤꯗꯤ ꯌꯥꯝ ꯌꯥꯏꯐꯕ ꯍꯥꯏꯕꯗꯤ ꯌꯥꯝ ꯅꯨꯡꯉꯥꯏꯕ ꯅꯨꯃꯤꯠꯅꯤꯀꯣ꯫ ꯏꯃꯥꯒꯤ ꯅꯨꯃꯤꯠ ꯍꯥꯏꯗꯤ ꯄꯂꯦꯝ ꯄꯣꯛꯄꯤ꯫ ꯑꯃꯨꯛꯀ, ꯑꯃꯨꯛꯀ꯫ ꯑꯃꯨꯛꯀ ꯍꯨꯞꯄꯣ꯫ ꯏꯃꯥꯅ ꯑꯌꯥꯕ ꯁꯛꯇꯤꯇ ꯄꯤꯕꯤꯌꯨ꯫ ꯅꯆꯥ ꯅꯁꯨ ꯃꯈꯩ ꯅꯨꯡꯉꯥꯏ ꯌꯥꯏꯐꯕ ꯍꯔꯥꯎ ꯅꯨꯡꯉꯥꯏꯕ ꯆꯥꯛꯈꯣꯝ ꯈꯤꯇꯪ ꯆꯥꯎ꯫ ꯆꯨꯝꯃꯤ, ꯆꯨꯝꯃꯤ꯫ ꯏꯕꯥꯏ ꯍꯥꯎꯕ꯭ꯔꯣ? ꯍꯥꯎꯋꯦ, ꯍꯥꯎꯋꯦ꯫ ꯄꯨꯛ ꯊꯟꯅ ꯆꯥꯎꯀꯣ꯫ ꯄꯨꯛ ꯊꯟꯅ ꯆꯥꯁꯦ, ꯑꯗꯨ ꯀꯃꯦꯟꯗ ꯑꯗꯨꯝ ꯍꯥꯏꯕꯤꯔꯣ꯫ ꯕꯣꯔꯗꯨꯗꯤ ꯆꯥꯛꯈꯨꯝꯗꯨꯗ ꯌꯥꯎꯈ꯭ꯔꯦꯅꯦ꯫ ꯁꯣꯏꯗ꯭ꯔꯦ ꯑꯗꯨ꯫ ꯍꯣꯔꯦꯟ ꯌꯣꯠꯄꯗ ꯌꯥꯎꯍꯜꯂꯛꯎꯀꯣ꯫ ꯍꯥꯎꯕ꯭ꯔꯣ, ꯕꯣ? ꯍꯥꯎꯔꯦ, ꯍꯥꯎꯔꯦ ꯉꯁꯤꯗꯤ꯫ ꯉꯁꯤ ꯀꯩ ꯅꯨꯃꯤꯠꯅꯦꯕ? ꯏꯃꯥꯗꯦ꯫ ꯏꯃꯥ꯫ ꯏꯃꯥꯗꯦ꯫ ꯏꯃꯥꯒꯤ ꯅꯨꯃꯤꯠ꯫ ꯃꯥꯗꯔꯁ ꯗꯦ꯫ ꯑꯃꯨꯛꯀ ꯍꯥꯏꯔꯣ꯫ ꯃꯥꯁꯇꯔ ꯗꯦ꯫ ꯃꯥꯁꯇꯔ ꯗꯦ ꯅꯠꯇꯦ, ꯃꯥꯗꯔꯁ ꯗꯦ꯫ ꯃꯥꯗꯔ ꯗꯦ꯫ ꯆꯨꯝꯃꯦ꯫ ꯏꯃꯥꯒꯤ ꯅꯨꯃꯤꯠ, ꯏꯃꯥ ꯗꯦ꯫ ꯄꯥꯎꯖꯦꯜ ꯄꯤꯔꯣꯏꯗ꯭ꯔꯕ? ꯄꯥꯎꯖꯦꯜ ꯄꯤ꯫ ꯍꯥꯏꯔꯣ꯫ ꯏꯃꯥꯒꯤ ꯅꯨꯃꯤꯠꯁꯤꯗ, ꯉꯁꯤ ꯍꯥꯏꯕ ꯅꯨꯃꯤꯠꯁꯤꯗ, ꯏꯃꯥ ꯑꯣꯏꯕꯤ ꯄꯨꯝꯅꯃꯛꯅ ꯏꯆꯥ ꯏꯁꯨ ꯄꯨꯝꯅꯃꯛꯇ ꯌꯥꯏꯐ ꯃꯪꯒꯣꯜ ꯄꯤꯕꯤꯔꯁꯦ꯫ ꯄꯨꯟꯁꯤ ꯅꯨꯡꯁꯥꯡꯕ, ꯅꯥꯗ ꯌꯦꯛꯇꯕ, ꯅꯨꯡꯉꯥꯏ ꯌꯥꯏꯐꯕ ꯄꯤꯕꯤꯔꯁꯦ, ꯃꯃꯥ ꯑꯣꯏꯕꯤ ꯑꯩꯈꯣꯏ ꯃꯌꯥꯝꯅ꯫ ꯑꯣꯏꯃꯤꯟꯅꯔꯁꯦ꯫ ꯑꯣꯏꯃꯤꯟꯅꯔꯁꯦ꯫ ꯏꯔꯣꯟꯕꯅꯦ ꯑꯩꯒꯤꯗꯤ, ꯍꯥꯎꯔꯦ꯫ ꯑꯩꯒꯤꯗꯤ ꯏꯔꯣꯜꯂꯦ, ꯀꯩꯁꯨ ꯆꯥꯗꯕꯅꯤꯅ꯫ ꯍꯨꯞꯄꯁꯦ꯫ ꯌꯥꯏꯐꯔꯁꯦ, ꯌꯥꯏꯐꯔꯦ꯫ ꯑꯩꯒꯤꯅ ꯁꯤ ꯂꯩꯔꯦ, ꯃꯌꯥꯝ꯫ ꯀꯣꯝꯄꯥꯛꯇ ꯑꯗꯨꯝ ꯍꯣꯠꯅꯖꯔꯦ꯫ ꯀꯔꯤꯅꯣ? ꯃꯥꯆꯧꯕꯤꯈꯣꯏ, ꯆꯤꯆꯦ, ꯃꯃꯥ, ꯏꯟꯗꯣꯝꯆꯥ ꯂꯣꯏ ꯂꯩꯔꯦ ꯉꯁꯤꯗꯤ꯫ ꯑꯩꯈꯣꯏ ꯆꯦꯁꯨ ꯆꯥꯗꯦ ꯂꯩ꯫ ꯀꯩꯒꯤꯅꯣ? ꯕꯕꯥ, ꯑꯃ ꯑꯅꯤ ꯄꯨꯄꯨ꯫ ꯆꯥꯈ꯭ꯔꯕꯅꯦ ꯑꯩ, ꯑꯩ ꯆꯥꯐꯝ ꯊꯣꯛꯄ ꯆꯥꯈ꯭ꯔꯦ, ꯌꯥꯔꯦ꯫ ꯌꯥꯝꯒ꯫ ꯇꯣ, ꯆꯨꯝ ꯆꯥꯕ꯫ ꯆꯥꯛ ꯂꯤꯡꯅ ꯂꯩꯗ꯫ ꯀꯀꯥ ꯍꯥꯞꯄꯨ꯫ ꯌꯦꯡꯉ ꯑꯗꯨꯝ ꯂꯩꯔꯦ ꯑꯩꯉꯣꯟꯗ꯫ ꯑꯗꯨꯗꯤ ꯁꯤꯅ ꯅꯕꯥꯏ ꯇꯣꯟ ꯇꯥꯔꯦ꯫ ꯇꯥꯔꯦ, ꯇꯥꯔꯦ꯫ ꯃꯌꯥꯝ ꯇꯪꯈꯥꯏꯇꯪ ꯆꯟꯁꯤꯜꯂꯦ ꯑꯩꯒꯤꯁꯨ꯫ ꯁꯥꯔꯁꯨ ꯈꯔ ꯆꯤꯛꯎꯀꯣ꯫ ꯀꯨꯝꯄꯥꯛ ꯑꯃ꯫ ꯆꯤꯛꯄꯤꯌꯨ, ꯆꯤꯛꯄꯤꯌꯨ꯫ ꯑꯩ ꯗꯣꯡꯅꯦ, ꯗꯣꯡꯒꯥ꯫ ꯀꯦꯃꯦꯔꯥꯗ ꯀꯩꯗꯧ ꯂꯩꯔꯒꯦ? ꯁꯤ ꯃꯈꯣꯡ ꯁꯥꯏꯕꯁꯤꯗ ꯊꯥꯡꯒꯠꯂꯤꯉꯩꯗ ꯀꯥꯞꯄꯗꯤ ꯍꯥꯏꯗꯗꯅ꯫ ꯃꯈꯨꯏꯁꯦ ꯇꯥꯕꯁꯨ ꯑꯃꯨꯛ ꯌꯦꯡꯉꯤꯅꯦ, ꯙꯞꯇꯤ꯫ ꯂꯥꯛꯇꯅ꯫ ꯃꯇꯨꯝ ꯑꯃꯨꯛꯇ ꯂꯧꯕ ꯆꯥꯕ꯫ ꯆꯞꯄꯦ꯫ ꯁꯤ ꯑꯣꯏꯅ ꯆꯥꯒꯦꯔꯣ? ꯋꯥꯏꯀꯣ? ꯋꯥ ꯍꯥꯏꯗꯤ ꯋꯥ꯫ ꯗꯣꯡꯉꯥ꯫ ꯆꯥꯛ ꯍꯥꯏ꯫ ꯃꯌꯥꯝ ꯆꯠꯂꯝꯗꯥꯏꯗ ꯃꯃꯧꯅ ꯀꯩ ꯀꯩꯅꯣ ꯄꯤꯍꯧꯅꯕ ꯇꯧꯏ꯫ ꯁꯤ ꯍꯥꯞꯄꯕꯣ? ꯃꯣꯏ ꯈꯥꯏꯂꯣꯁꯦ, ꯆꯥꯅꯤꯡꯗꯦ꯫ ꯕꯥꯜꯅꯦ, ꯕꯨꯆꯥꯏꯅꯦ꯫ ꯑꯩꯗꯤ ꯀꯣꯟꯅ ꯕꯥꯜꯂꯣ ꯈꯜꯂꯦ꯫ ꯑꯉꯤ ꯂꯤꯡ ꯅꯨꯡꯉꯥꯏ ꯀꯧꯆꯪ, ꯀꯧꯆꯪ ꯂꯤꯡ ꯆꯥ ꯊꯣꯡꯃ꯫ ꯆꯠꯇꯣꯔꯦ ꯆꯤꯆꯦ ꯑꯩꯈꯣꯏ꯫ ꯃꯥꯗꯔꯁ ꯗꯦꯒꯤ ꯄꯨꯟꯕ ꯉꯁꯤ ꯄꯨꯜꯂꯦ꯫ ꯍꯌꯦꯡ ꯇꯝ ꯉꯝꯄꯣꯠꯇꯦ꯫ ꯚꯤꯗꯤꯑꯣ ꯅꯝꯁꯜꯂꯦ꯫ ꯐꯥꯗꯔꯁ ꯗꯦꯗ ꯑꯃꯨꯛ ꯂꯥꯛꯑ꯫ ꯆꯩ꯫ Thank you ꯇꯧ꯫ ꯅꯪ ꯇꯥꯇꯪꯒꯦ꯫ ꯇꯥꯇꯪꯒꯦ꯫ ꯑꯉꯥꯡ ꯆꯥꯀꯥꯟꯗ꯫ ꯆꯥꯎꯔꯦ, ꯆꯥꯎꯔꯦ, ꯌꯥꯝ ꯆꯥꯎꯔꯦ꯫ ꯄꯦꯄꯦꯒꯤ ꯀꯆꯧꯔ ꯆꯥꯅꯤꯡꯉꯤ꯫ ꯆꯟꯗ꯭ꯔꯕꯣ? ꯀꯣꯀꯣ ꯌꯥꯎꯅꯤ꯫ ꯅꯟꯅꯣ ꯌꯥꯗꯣꯟꯗꯤ ꯅꯟꯅꯣ ꯀꯩꯅꯣ꯫ ꯀꯧꯕꯦ ꯍꯟꯅ ꯑꯩꯁꯨ ꯃꯅꯤꯄꯨꯔ ꯑꯩꯁꯨ ꯇꯨꯏꯖ꯫ ꯍꯌꯦꯡ ꯍꯟꯕꯁꯨ ꯌꯥꯕꯁꯤꯗ꯫ ꯃꯩꯈꯦꯠꯇꯤ ꯌꯥꯎꯀꯣ? ꯌꯥꯎꯔꯦ꯫ ꯕꯥꯏ ꯕꯥꯏ ꯇꯧ꯫ ꯕꯥꯏ ꯕꯥꯏ ꯇꯧ꯫ ꯁꯤꯅ ꯍꯣꯔꯦꯟ ꯑꯦꯛꯁꯇ꯭ꯔꯥ꯫ ꯕꯥꯏ ꯕꯥꯏ ꯇꯧ꯫ ꯕꯥꯏ ꯕꯥꯏ꯫ ꯑꯩ ꯏꯁꯨ ꯅꯨꯄꯤꯁꯦ ꯀꯥꯔꯣꯛꯇ ꯄꯥꯟꯕꯅꯦ꯫ ꯉꯁꯤ ꯃꯃꯥꯒꯤ ꯅꯨꯃꯤꯠꯅꯦꯅ ꯃꯃꯥꯒꯤ ꯄ꯭ꯔꯥꯏꯖ ꯄꯤꯕ ꯂꯥꯛꯄꯅꯦ꯫ ꯑꯗꯨꯅ ꯑꯁꯤ ꯍꯧꯖꯤꯛ ꯃꯌꯨꯝꯗ ꯍꯟꯗꯣꯔꯦ꯫ ꯑꯗꯨꯅ ꯅꯨꯡꯉꯥꯏ ꯌꯥꯏꯐꯕ ꯄꯤꯕꯤꯔꯒꯦ ꯕꯣꯔ ꯑꯕꯣꯛꯅ꯫ ꯅꯨꯡꯉꯥꯏ ꯌꯥꯏꯐꯕ, ꯅꯥꯗ ꯌꯦꯛꯇꯕ꯫ ꯉꯁꯤꯒꯤꯗꯤ ꯂꯣꯏꯁꯤꯜꯂꯒꯦ꯫ ꯁꯤ ꯂꯥꯛꯑꯣ, ꯁꯤ ꯂꯥꯛꯑꯣ꯫ ꯉꯁꯥꯏ ꯄꯤꯈ꯭ꯔꯕꯅꯦ ꯃꯥꯏꯗꯤ꯫ ꯉꯁꯤꯗꯒꯤ ꯑꯅꯥ ꯑꯌꯦꯛ ꯂꯣꯏ ꯀꯣꯛꯑꯣ꯫ ꯃꯃꯥꯅ ꯄꯤꯔꯕꯅꯦ꯫ ꯅꯪꯁꯨ ꯃꯃꯥ ꯑꯣꯏꯔꯣ, ꯅꯨꯄꯥ ꯃꯆꯥ ꯆꯥꯕ ꯑꯃ ꯄꯣꯛꯑꯣ꯫ ꯄꯨꯂꯞ ꯇꯣ, ꯄꯨꯂꯞ ꯂꯩ ꯀꯥꯏ ꯍꯦꯟꯇ꯫ ꯑꯩꯗꯤ ꯉꯥꯔꯤ ꯌꯥꯝ ꯚꯤꯗꯤꯑꯣ ꯂꯨꯏ ꯂꯥꯛꯀꯣꯗ ꯂꯥꯏꯛ, ꯀꯃꯦꯟ, ꯁꯤꯌꯔ, ꯁꯕꯁꯀ꯭ꯔꯥꯏꯕ ꯇꯧꯗꯒ꯫ ꯈꯤꯇꯪ ꯆꯠꯁꯤꯟꯅ꯫ One, two, three. Bye bye. Bye bye. Like, comment, share. Comment, ꯄꯤꯕꯤꯔꯛꯎ꯫ Share ꯇꯧꯕꯤꯔꯛꯎ꯫ ꯀꯃꯦꯟ ꯇꯧꯕꯤꯔꯛꯑꯣ ꯃꯌꯥꯝ꯫ ꯕꯥꯏ ꯕꯥꯏ꯫ ꯃꯥꯏꯕꯨꯡ ꯂꯩ ꯂꯣꯏ ꯆꯥꯔꯩ꯫